ꯃꯦꯝꯆꯥꯒꯤꯗꯤ ꯃꯁꯥ ꯃꯁꯨꯒꯤ ꯏꯊꯤꯛꯁ ꯀꯥꯏꯔꯤꯕ ꯅꯨꯄꯥ ꯑꯃ, ꯅꯨꯄꯤ ꯑꯃ ꯂꯩ꯫ ꯃꯥꯅ ꯅꯠꯇ꯭ꯔꯣ ꯁꯦꯄꯔꯦꯠ ꯄꯤꯌꯣꯅ ꯍꯥꯏꯔꯝꯃꯤꯗꯣ? ꯑꯗꯨꯒ ꯉꯁꯤꯅꯗꯤ ꯄꯣꯠꯁꯦ ꯁꯦꯝꯕ ꯍꯥꯞꯆꯜꯂꯒ ꯃꯥꯅ ꯍꯦꯛꯇ ꯌꯥꯕ꯭ꯔꯥ? ꯃꯥꯅ ꯑꯣꯟꯂꯥꯏꯟꯗ ꯌꯥꯎꯕꯗꯣ ꯅꯣꯏ ꯏꯊꯤꯛꯁ ꯀꯥꯏꯕ ꯀꯥꯏꯗꯕ꯭ꯔꯥ ꯌꯦꯡꯉꯨꯅꯦ ꯂꯥꯏꯔꯤꯛꯁꯤꯗ꯫ ꯂꯥꯏꯔꯤꯛꯁꯤ ꯃꯨꯟꯅ ꯄꯥꯎꯅꯦ꯫ ꯀꯩꯅꯣꯗꯤ ꯄꯥꯏꯅꯤꯡꯉꯤ, ꯐꯝꯗꯤ ꯄꯥꯏꯅꯤꯡꯉꯤ, ꯃꯊꯧ ꯇꯥꯡ ꯇꯧꯅꯤꯗꯤ ꯈꯪꯗꯦ꯫ ꯑꯦꯁꯦꯝꯕ꯭ꯂꯤ ꯀꯔꯤꯅꯣ ꯈꯪꯗꯕ ꯅꯣꯏꯅ ꯀꯔꯤꯒꯤꯗꯃꯛꯇ ꯃꯤꯍꯨꯠ ꯑꯣꯏꯅ ꯂꯩꯔꯤꯕꯅꯣꯕ? ꯊꯨꯅ ꯍꯟꯗꯣꯛꯑꯣ꯫ ꯌꯦꯡꯅꯤꯡꯗ꯭ꯔꯦ ꯅꯣꯏ ꯃꯌꯥꯝ ꯎꯕꯗ ꯋꯥꯔꯦ ꯑꯩꯈꯣꯏ꯫ ꯏꯆꯥ ꯏꯁꯨ ꯇꯨꯝꯕ ꯊꯕꯛ ꯑꯝꯇ ꯈꯪꯗꯦ꯫ ꯅꯣꯏꯅ ꯇꯧꯒꯗꯕ ꯃꯇꯝꯗꯨꯗ ꯅꯪ ꯅꯁꯥꯁꯨ ꯁꯔꯀꯥꯔ ꯄꯥꯏꯕ ꯌꯥꯎꯔꯣꯏꯅꯦ꯫ ꯇꯧꯗꯒꯩ ꯏꯆꯥ ꯃꯌꯥꯝ ꯂꯥꯛꯑꯒ ꯑꯗꯨꯒ ꯅꯣꯏ ꯅꯨꯡꯁꯤꯕ ꯅꯨꯡꯁꯤꯗꯕ ꯅꯣꯏꯅ ꯈꯥꯏꯗꯣꯛ ꯇꯥꯔꯦꯅꯦ, ꯄ꯭ꯔꯖꯥꯁꯦ ꯅꯨꯡꯁꯤ ꯅꯨꯡꯁꯤꯗꯕ꯫ ꯃꯣꯏꯅ ꯊꯋꯥꯏ ꯊꯥꯔꯤꯗꯨꯕꯨ ꯅꯣꯏꯅ ꯊꯥꯒꯗꯕ ꯅꯠꯇ꯭ꯔꯣ? ꯑꯗꯨꯕꯨ ꯇꯧꯒꯅꯨ ꯀꯣ꯫ ꯑꯩꯅ ꯑꯃꯨꯛ ꯍꯥꯏꯖꯔꯤꯁꯤꯅ ꯑꯃꯨꯛ ꯍꯟꯅꯁꯨ ꯏꯃꯥꯒꯤ ꯃꯩꯔꯥ ꯏꯃꯥ ꯃꯌꯥꯝꯗ ꯍꯥꯏꯔꯤꯁꯤꯗꯤ ꯅꯊꯧ ꯇꯥꯡ ꯇꯧ, ꯇꯧꯗ ꯇꯥꯔꯒꯗꯤ ꯅꯁꯥꯅ ꯈꯪꯖꯕꯅꯤ ꯍꯥꯏꯗꯣ꯫ ꯁꯤ ꯍꯥꯏꯔꯦ꯫ ꯁꯦꯀꯦꯟꯗꯅ ꯑꯩꯈꯣꯏꯒꯤ ꯂꯩꯔꯤꯕ ꯁꯨꯒꯤ ꯃꯇꯥꯡꯁꯦ, ꯃꯃꯥꯡꯗꯗꯤ ꯃꯣꯏꯅ ꯁꯨꯒꯤꯁꯦ ꯍꯦꯛꯇ ꯍꯥꯏ, ꯃꯥꯅ ꯑꯩꯈꯣꯏꯒꯤ ꯑꯦꯁꯦꯝꯕ꯭ꯂꯤꯗ ꯈꯟꯅꯩ ꯈꯟꯅꯩꯗꯤ ꯍꯥꯏꯕ, ꯈꯟꯅꯔꯝꯕ ꯄꯣꯠꯇ ꯃꯣꯏꯒꯤ ꯇꯛꯁꯤꯟꯕ ꯍꯥꯏꯅ ꯇꯥꯔꯝꯕ ꯔꯤꯖꯣꯂꯨꯁꯟꯗꯣ, ꯑꯗꯨꯒꯤ ꯃꯇꯥꯡꯗꯨꯒꯤꯁꯨ ꯑꯩꯈꯣꯏꯅ ꯑꯃꯨꯛ ꯔꯤꯅ꯭ꯌꯨ ꯇꯧꯔꯒ ꯑꯃ ꯑꯅꯧꯕ ꯁꯨꯁꯦ ꯑꯩꯈꯣꯏ ꯃꯅꯤꯄꯨꯔꯗꯒꯤ ꯑꯦꯄ꯭ꯔꯣꯄ꯭ꯔꯤꯌꯦꯠ ꯇꯧꯖꯔꯦ, ꯃꯅꯤꯄꯨꯔꯗꯒꯤ ꯋꯤꯗ꯭ꯔꯣ ꯇꯧꯖꯔꯦ ꯍꯥꯏꯕꯁꯤ ꯃꯣꯏꯒꯤ ꯂꯩꯔꯤꯕ ꯁꯨꯒꯤ ꯗꯣꯀꯨꯃꯦꯟꯗꯁꯨ ꯌꯥꯎꯔꯒ ꯂꯩꯕꯅꯤꯅ ꯃꯗꯨ ꯑꯃꯁꯨ ꯂꯧꯕꯤꯌꯣ ꯍꯥꯏꯕꯅꯤ꯫ ꯑꯍꯨꯝꯁꯨꯕꯗꯅ ꯉꯁꯤ ꯈꯨꯟ ꯉꯥꯛꯄ ꯍꯥꯏꯗꯅ ꯃꯇꯝ ꯃꯇꯝꯗꯨꯒꯤ ꯚꯤꯂꯦꯖ ꯚꯣꯂꯟꯇꯤꯌꯥꯔ AD ꯍꯥꯏꯗꯅ ꯊꯣꯛꯈꯤꯕ ꯃꯌꯥꯝꯗꯨꯒꯤ ꯉꯁꯤ ꯑꯣꯏꯔꯛꯏꯕ ꯀꯟꯗꯤꯁꯟꯗ ꯃꯃꯥꯡ ꯃꯃꯥꯡ ꯍꯥꯛꯇꯛꯇꯁꯨ VDF ꯍꯥꯏꯅ ꯁꯦꯝꯈꯤꯕꯗꯨꯅ ꯑꯗꯨꯒꯨꯝꯕ ꯑꯃ ꯍꯧꯖꯤꯛ ꯍꯧꯖꯤꯛ ꯂꯩꯔꯤꯕ ꯏꯆꯥꯁꯤꯡꯅ ꯃꯇꯝꯗꯨꯗ ꯊꯦꯡꯅꯈꯤꯕ ꯄꯣꯠꯇꯣ ꯍꯧꯖꯤꯛꯇ ꯑꯋꯥꯕ ꯃꯐꯝꯗ ꯇꯥꯔꯛꯄ, NIAꯅ ꯀꯧꯈꯠꯂꯦ, ꯑꯗꯨꯗꯒꯤ ꯁꯣꯃꯣꯟ ꯊꯥꯔꯛꯑꯦ ꯍꯥꯏꯗꯅ ꯂꯣꯏꯅꯃꯛ ꯇꯧꯔꯒ ꯃꯁꯥꯒ ꯃꯁꯥꯕꯨ ꯃꯔꯥꯜ ꯂꯩꯕ ꯃꯤ ꯑꯣꯏꯅ ꯎꯔꯛꯄ ꯃꯇꯝꯁꯤꯒꯤ ꯃꯇꯥꯡꯁꯤꯗ ꯂꯩꯉꯥꯛꯁꯤꯅ ꯑꯃꯨꯛꯇꯪ ꯈꯟꯅꯕꯤꯔꯒ ꯍꯥꯎꯁꯇ ꯑꯗꯨꯃꯒ ꯄꯥꯁ ꯇꯧꯕꯤꯌꯨ ꯍꯥꯏꯕꯅꯤ꯫ ꯉꯁꯤ ꯂꯣ ꯑꯦꯟ ꯑꯣꯔꯗꯔꯁꯦ ꯑꯩꯈꯣꯏ ꯉꯁꯤ ꯇꯁꯦꯡꯅꯁꯨ ꯑꯩꯈꯣꯏꯒꯤ ꯂꯣ ꯑꯦꯟ ꯑꯣꯔꯗꯔꯁꯤ ꯂꯩꯇꯕꯒꯤ ꯇꯥꯏꯞ ꯑꯃ ꯂꯩꯔꯛꯄꯁꯤꯒꯤ ꯃꯇꯥꯡꯗꯅꯤ꯫ ꯑꯗꯣ ꯁꯤꯒꯤ ꯄꯣꯠꯁꯤꯗꯤ ꯁꯤꯗꯩꯁꯤꯗ ꯍꯣꯔꯦꯟ ꯃꯦꯗꯤꯌꯥꯅ ꯑꯗꯨꯝ ꯌꯦꯡꯕꯤꯌꯣ꯫ ꯍꯥꯏꯅꯤꯡꯉꯤꯕꯁꯦ ꯑꯇꯩ ꯀꯩꯝꯇ ꯅꯠꯇꯦ꯫ ꯍꯧꯖꯤꯛ ꯑꯅꯧꯕ ꯄꯥꯏꯔꯤꯕ ꯂꯩꯉꯥꯛꯁꯤꯒꯤ ꯑꯣꯅꯔꯦꯕꯜ CM ꯃꯥ ꯃꯁꯥꯃꯛꯅ ꯉꯁꯤꯐꯥꯎꯗ ꯂꯩꯔꯛꯏꯕ, ꯃꯥꯅ ꯍꯦꯛ ꯄꯥꯏꯔꯛꯄꯗꯩꯅ ꯉꯁꯤꯐꯥꯎꯗ ꯃꯥꯅ ꯉꯥꯡꯈꯤꯕ ꯁꯛꯈꯤꯕ, IDPꯒꯤ ꯃꯇꯥꯡꯒꯤ ꯑꯣꯏꯔꯣ, ꯖꯁꯇꯤꯁꯀꯤ ꯑꯣꯏꯔꯣ, ꯑꯗꯒꯤ ꯅꯦꯁꯅꯦꯜ ꯍꯥꯏꯋꯦꯒꯤ ꯑꯣꯏꯔꯣ, ꯉꯥꯡꯊꯣꯛꯈꯤꯕ ꯃꯌꯥꯝꯗꯣ ꯉꯁꯤꯐꯥꯎꯗ ꯃꯥꯅ ꯊꯕꯛ ꯑꯣꯏꯅ ꯄꯥꯡꯊꯣꯛꯄ ꯉꯝꯗꯦ ꯍꯥꯏꯕꯁꯦ ꯄ꯭ꯔꯖꯥ ꯃꯤꯌꯥꯝꯅ ꯂꯣꯏꯅ ꯎꯔꯕꯅꯤꯅ, ꯑꯗꯨ ꯉꯝꯗ꯭ꯔꯒꯗꯤ ꯐꯔꯦ꯫ ꯑꯗꯨ ꯑꯣꯏꯇꯥꯔꯗꯤ ꯁꯦꯁꯟꯁꯤꯃ ꯃꯥꯅ ꯀꯦꯕꯤꯅꯦꯠ ꯗꯤꯁꯤꯖꯟ ꯂꯧꯔꯒ, ꯃꯣꯏ ꯀꯦꯕꯤꯅꯦꯠ ꯐꯝꯃꯒ ꯒꯣꯚꯔꯅꯔꯗ ꯍꯥꯏꯔꯒ ꯑꯩꯈꯣꯏꯒꯤ ꯑꯦꯁꯦꯝꯕ꯭ꯂꯤꯒꯤ ꯁ꯭ꯄꯤꯀꯔꯗ ꯑꯗꯨꯒꯨꯝꯕ ꯑꯃ ꯃꯣꯏꯒꯤ ꯀꯦꯕꯤꯅꯦꯠ ꯗꯤꯁꯤꯖꯟꯗꯨꯒꯤ ꯃꯇꯨꯡ ꯏꯟꯅ ꯑꯩꯈꯣꯏꯒꯤ ꯄ꯭ꯔꯣꯂꯣꯒ ꯍꯥꯡꯉꯒ ꯑꯃꯨꯛꯇꯪ ꯍꯥꯎꯁꯁꯦ ꯐꯝꯕꯤꯌꯣ ꯍꯥꯏꯕꯒꯤ ꯃꯇꯥꯡꯗꯗꯤ ꯃꯔꯝꯗꯤ ꯉꯁꯤ ꯇꯧꯔꯛꯏꯕ ꯄꯣꯠꯁꯦ ꯇꯁꯦꯡꯅ ꯍꯥꯏꯔꯕꯗ ꯃꯅꯤꯄꯨꯔ ꯄ꯭ꯔꯖꯥꯒꯤꯗꯤ ꯑꯩꯈꯣꯏ ꯑꯋꯥꯕꯗ ꯑꯋꯥꯕ ꯑꯣꯏꯔꯤꯕ, ꯃꯣꯏꯅ ꯉꯁꯤ ꯉꯥꯡꯊꯣꯔꯛꯏꯕ, ꯁꯛꯇꯣꯔꯛꯏꯕ, ꯃꯦꯗꯤꯌꯥꯗ ꯀꯩꯗ ꯇꯧꯔꯛꯏꯕ ꯁꯨꯁꯦ ꯁ꯭ꯇꯦꯠꯀꯤ ꯁꯕꯖꯦꯛ ꯅꯠꯇꯦ ꯍꯥꯏꯕꯒꯨꯝꯕ, ꯑꯗꯨꯗꯒꯤ ꯀꯔꯤꯒꯨꯝꯕ ꯑꯃ ꯃꯦꯗꯤꯌꯥꯗ ꯍꯪꯕ ꯃꯇꯝꯗ ꯑꯩ ꯈꯪꯍꯧꯗꯔꯦ, ꯃꯊꯪꯗꯗꯤ ꯇꯧꯔꯣ꯫ ꯅꯦꯁꯅꯦꯜ ꯑꯦꯟꯊꯦꯝ ꯀꯩꯗꯧꯕꯒꯤ ꯀꯩꯅꯣ ꯕꯟꯗꯦ ꯃꯥꯇꯔꯝ ꯁꯛꯏꯅꯣ ꯍꯥꯏꯔ ꯑꯩ ꯈꯪꯍꯧꯗꯔꯦ, ꯃꯊꯪꯗ ꯇꯧꯔꯛꯏ꯫ ꯂꯤꯗꯔ ꯑꯣꯏꯕꯗ ꯌꯥꯝꯅ ꯃꯉꯣꯟꯗ ꯀ꯭ꯋꯥꯂꯤꯐꯥꯏ ꯑꯣꯏꯗꯕ, ꯉꯥꯡ ꯋꯥꯇꯥ ꯃꯌꯥꯝ ꯑꯃ ꯇꯧꯕ꯫ ꯉꯁꯤ ꯃꯩꯇꯩꯅ ꯉꯁꯤ ꯅꯦꯁꯅꯦꯜ ꯍꯥꯏꯋꯦꯁꯦ ꯆꯍꯤ 3.5 ꯍꯦꯜꯂꯕ ꯆꯠꯄ ꯉꯝꯗꯕ, ꯀꯣꯔꯠꯇ ꯑꯩꯈꯣꯏꯅ ꯃꯩ ꯃꯩꯔꯥꯅ ꯀꯣꯔꯠꯇ ꯑꯗꯨꯝ ꯍꯥꯏ, ꯑꯗꯨꯐꯥꯎꯗ ꯖꯁꯇꯤꯁ ꯄꯤꯕ ꯉꯝꯗ ꯂꯩꯕ ꯄꯣꯠꯇ ꯃꯥꯅ ꯉꯁꯤ ꯑꯩꯈꯣꯏꯒꯤ ꯀꯨꯀꯤꯅ ꯑꯩꯈꯣꯏꯒꯤ ꯅꯥꯒꯥ ꯑꯃꯁꯨꯡ ꯃꯩꯇꯩꯗ ꯑꯦꯇꯦꯛ ꯇꯧꯔꯒ ꯇꯧꯔꯛꯏꯕ ꯄꯣꯠꯁꯤꯒꯤꯗꯤ ꯃꯣꯏꯒꯤ ꯃꯆꯤꯟꯖꯥꯛ ꯈꯔ, ꯃꯣꯏꯒꯤ ꯆꯥꯅ ꯊꯛꯅꯕ ꯐꯪꯗ꯭ꯔꯦ ꯍꯥꯏꯕꯒꯤꯗꯃꯛꯇꯗꯤ ꯌꯨ.ꯑꯦꯟ.ꯗ ꯆꯠꯂꯒ, ꯃꯥꯎꯗ ꯆꯠꯂꯒ ꯋꯥꯔꯤ ꯁꯥꯟꯅꯕꯒꯨꯝꯕ ꯌꯥꯝꯅ ꯅ꯭ꯌꯨꯇ꯭ꯔꯦꯜ ꯑꯣꯏꯗꯕ꯫ ꯑꯩꯈꯣꯏꯅ ꯍꯥꯏꯖꯕꯗꯤ ꯁꯤ.ꯑꯦꯝ ꯑꯃ ꯑꯣꯏꯔꯒꯗꯤ ꯃꯅꯤꯄꯨꯔ ꯁꯤ.ꯑꯦꯝ ꯑꯣꯏꯔꯣ ꯍꯥꯏꯕꯁꯦ ꯌꯥꯔꯛꯇꯕꯒꯤ ꯄꯣꯠ ꯑꯃ ꯂꯥꯛꯄ꯫ ꯑꯗꯨ ꯑꯣꯏꯇꯥꯔꯗꯤ ꯂꯩꯔꯤꯕ ꯑꯦꯝ.ꯑꯦꯜ.ꯑꯦꯁꯤꯡꯁꯨ ꯃꯦꯗꯤꯌꯥꯗ ꯀꯩꯗ ꯊꯣꯛꯑꯒ ꯁꯨꯝ ꯉꯥꯡꯗꯅ ꯂꯩꯕꯗꯧꯅ ꯇꯧꯕ, ꯃꯁꯥꯒꯤ ꯃꯊꯧ ꯇꯥꯕ, ꯃꯁꯥꯒꯤ ꯁꯤꯗꯩꯁꯤꯗ Rules of Procedure and Conduct of Business ꯑꯅ ꯁꯤꯒꯤ ꯂꯥꯏꯔꯤꯛꯁꯤꯃꯇꯪ ꯑꯩꯈꯣꯏꯒꯤ ꯂꯩꯔꯤꯕ ꯑꯦꯝ.ꯑꯦꯜ.ꯑꯦ, ꯑꯦꯁꯦꯝꯕ꯭ꯂꯤꯒꯤ ꯃꯦꯝꯕꯔꯁꯤꯡꯁꯤꯅ ꯑꯃꯨꯛꯇꯪ ꯄꯥꯔꯒ ꯌꯦꯡꯕꯤꯔꯣ꯫ ꯑꯩꯅ ꯂꯧꯕ ꯊꯧꯗꯥꯡꯁꯦ ꯀꯗꯥꯏꯗ ꯂꯧꯐꯝ ꯊꯣꯛꯀꯦ ꯍꯥꯏꯕꯗꯤ ꯂꯩꯔꯤꯕ ꯑꯩꯈꯣꯏꯒꯤ ꯇꯦꯝꯄꯜ ꯑꯣꯐ ꯗꯦꯃꯣꯀ꯭ꯔꯦꯁꯤ ꯍꯥꯏꯗꯅ ꯊꯝꯃꯤꯕꯁꯦ ꯁ꯭ꯇꯦꯠꯀꯤ ꯁꯤꯒꯨꯝꯕ ꯃꯌꯥꯝ, ꯄꯥꯔꯂꯥꯃꯦꯟ ꯍꯥꯏꯔꯒꯅ ꯑꯩꯈꯣꯏꯒꯤ ꯏꯟꯗꯤꯌꯥ ꯄꯨꯝꯕꯒꯤ ꯂꯩꯔꯤꯕ ꯍꯔ ꯁ꯭ꯇꯦꯠꯇꯨꯒꯤ ꯑꯦꯝ.ꯄꯤ ꯃꯌꯥꯝꯅ ꯈꯟꯅ ꯅꯩꯅꯕ ꯑꯗꯨꯃꯥꯏꯅ ꯑꯩꯒꯤ ꯁ꯭ꯇꯦꯠꯀꯤꯁꯨ ꯑꯦꯁꯦꯝꯕ꯭ꯂꯤ ꯍꯥꯏꯗꯅ ꯑꯃ ꯊꯝꯃꯤ꯫ ꯂꯥꯏꯔꯤꯛꯁꯤꯃꯁꯨ ꯂꯩꯅ ꯂꯩꯅ ꯉꯁꯤꯐꯥꯎꯗ ꯃꯈꯣꯏꯅ ꯃꯊꯧ ꯇꯥꯡ ꯇꯧꯅ ꯁ꯭ꯄꯤꯀꯔꯒꯤ ꯊꯧꯗꯥꯡ ꯀꯔꯤꯅꯣ ꯈꯪꯖꯔꯛꯇꯕ, ꯑꯦꯝ.ꯑꯦꯜ.ꯑꯦ ꯑꯃꯒꯤ ꯊꯧꯗꯥꯡ ꯀꯔꯤꯅꯣ ꯈꯪꯖꯔꯛꯇꯕ꯫ ꯑꯗꯨꯅ ꯉꯁꯤ ꯂꯥꯏꯔꯤꯛꯁꯤꯃꯁꯨ ꯑꯩ ꯄꯨꯖꯔꯛꯏꯁꯤꯅꯤ꯫ ꯁꯤꯒꯤ ꯃꯅꯨꯡꯁꯤꯗ ꯃꯥꯒꯤ ꯑꯥꯔꯇꯤꯀꯜꯅ ꯄꯤꯕ ꯃꯇꯨꯡ ꯏꯟꯅ ꯁꯤꯗ ꯂꯣꯏꯅꯃꯛ ꯌꯥꯎꯕꯤꯕꯅꯤ꯫ ꯂꯥꯏꯔꯤꯛꯁꯦ ꯑꯃꯃꯝ ꯂꯩꯔꯒ ꯑꯃꯨꯛꯇꯪ ꯑꯦꯝ.ꯑꯦꯜ.ꯑꯦꯁꯤꯡ ꯄꯥꯕꯤꯔꯣ, ꯅꯠꯇꯗꯅ ꯂꯩꯉꯥꯛꯁꯦ ꯐꯩ ꯐꯠꯇꯦ, ꯃꯁꯥꯒꯤ ꯄꯥꯔꯇꯤꯕꯨ ꯐꯩ ꯐꯠꯇꯦꯅ ꯃꯦꯗꯤꯌꯥ ꯊꯣꯛꯑꯒ ꯑꯩꯒꯤ ꯀꯩꯅꯣ ꯇꯥꯟꯖꯕꯒꯤ ꯄꯣꯠꯇꯣ ꯂꯣꯏ ꯇꯣꯛꯑꯁꯦꯕ꯫ ꯑꯩꯒꯤ ꯏꯁꯥꯒꯤ ꯏꯒꯣꯒꯤ ꯇꯥꯏꯞꯇ ꯇꯧꯕ ꯋꯥ ꯉꯥꯡꯕꯁꯦ ꯑꯩꯈꯣꯏ ꯇꯥꯅꯤꯡꯉꯛꯇ꯭ꯔꯦꯕ꯫ ꯁꯤꯒꯤ ꯂꯥꯏꯔꯤꯛꯁꯦ ꯄꯥꯏꯔꯀꯥꯟꯗ ꯑꯩꯅ ꯀꯩꯗꯧꯕ ꯌꯥꯒꯦ ꯍꯥꯏꯕꯁꯦ ꯑꯦꯝ.ꯑꯦꯜ.ꯑꯦꯁꯤꯡꯁꯨ ꯈꯟꯕꯤꯌꯣꯕ꯫ ꯁꯔꯀꯥꯔ ꯐꯠꯇ꯭ꯔꯦ ꯍꯥꯏꯕꯗꯣ ꯑꯦꯝ.ꯑꯦꯜ.ꯑꯦꯁꯤꯡꯗꯨꯅ ꯁꯔꯀꯥꯔꯗ ꯁꯞꯄꯣꯔꯠ ꯇꯧꯔ ꯂꯩꯔꯤꯅꯦꯕ꯫ ꯉꯁꯤ ꯒꯣꯔꯃꯦꯟꯅ ꯁꯦꯝꯃꯤꯁꯦ ꯂꯩꯔꯤꯕ ꯑꯦꯝ.ꯑꯦꯜ.ꯑꯦ ꯃꯌꯥꯝꯅ ꯁꯞꯄꯣꯔꯠ ꯇꯧꯔꯀꯥꯟꯗ ꯁꯔꯀꯥꯔꯁꯤ ꯂꯩꯕ ꯉꯝꯃꯤꯅꯦꯕ꯫ ꯑꯦꯝ.ꯑꯦꯜ.ꯑꯦꯁꯤꯡꯗꯨꯅ "ꯑꯦ, ꯌꯥꯗ꯭ꯔꯦ, ꯃꯁꯤ ꯁꯔꯀꯥꯔꯁꯤ, ꯃꯁꯤ ꯄꯥꯔꯇꯤꯁꯤ ꯌꯥꯗ꯭ꯔꯦ" ꯍꯥꯏꯗꯤ ꯔꯤꯖꯥꯏꯟ ꯇꯧꯕꯤꯌꯨꯅ꯫ ꯑꯗꯨꯗꯤ ꯇꯧꯗꯗꯅ ꯃꯦꯗꯤꯌꯥ ꯊꯣꯛꯑ ꯊꯣꯛꯑꯒ ꯉꯥꯡꯕꯤꯕ, ꯍꯟꯗꯛ ꯃꯔꯛꯁꯦ ꯌꯥꯝ ꯀꯥꯈꯠꯂꯛꯏꯌꯦ꯫ ꯑꯗꯨꯅ ꯉꯁꯤꯁꯦ ꯑꯩꯈꯣꯏꯒꯤ ꯏꯃꯥꯁꯤꯡꯅ ꯃꯁꯤ ꯄꯨꯝꯅꯃꯛꯁꯦ ꯃꯁꯥꯒꯤ ꯃꯊꯧ ꯇꯥꯡꯁꯦ ꯂꯧꯕ ꯅꯠꯇ꯭ꯔꯒ ꯂꯧꯗꯕ ꯍꯥꯏꯕꯁꯦ ꯌꯦꯡꯉꯁꯤ꯫ ꯊꯥꯔꯤꯁꯨ ꯑꯩꯈꯣꯏꯅ ꯅꯨꯃꯤꯠ 5ꯅꯤ ꯊꯥꯕꯅꯤ꯫ ꯅꯨꯃꯤꯠ 5ꯅꯤꯁꯦ ꯐ꯭ꯔꯥꯏꯗꯦꯗ ꯁꯨꯏ꯫ ꯀꯔꯤꯒꯨꯝꯕ ꯑꯦꯁꯦꯝꯕ꯭ꯂꯤꯁꯤꯗ ꯃꯈꯣꯏꯅ ꯍꯥꯎꯁꯁꯦ ꯐꯝꯃꯒ ꯁꯦꯁꯟꯁꯦ ꯀꯧꯔꯒ ꯊꯕꯛ ꯇꯧꯕ ꯉꯝꯗ꯭ꯔꯒꯗꯤ, ꯉꯁꯤ ꯂꯩꯔꯤꯕ ꯃꯣꯔꯦꯗꯒꯤ ꯆꯪꯕ ꯉꯝꯗꯕ, ꯆꯨꯔꯆꯥꯟꯄꯨꯔ ꯆꯪꯕ ꯉꯝꯗꯕ, ꯂꯩꯔꯤꯕ ꯑꯦꯅꯤ ꯑꯩꯈꯣꯏ IDPꯁꯤꯡ ꯃꯈꯣꯏꯒꯤ ꯂꯩꯐꯝ ꯑꯣꯏꯍꯜꯂꯁꯦꯕ꯫ ꯀꯥꯟꯅꯗꯦꯕ꯫ ꯁꯤꯗ ꯀꯔꯣꯔ ꯀꯔꯣꯔ ꯊꯥꯗꯗꯅ ꯑꯦꯁꯦꯝꯕ꯭ꯂꯤꯅ ꯁꯥꯔꯒ ꯉꯁꯤꯐꯥꯎꯗ ꯑꯦꯁꯦꯝꯕ꯭ꯂꯤꯗ ꯃꯊꯧ ꯇꯥꯡ ꯂꯧꯕ ꯉꯝꯗꯈꯩ ꯁ꯭ꯋꯥꯏꯗ ꯁꯣꯔꯣꯛ ꯂꯝꯖꯥꯎꯗ ꯊꯣꯛꯂꯒ ꯙꯔꯅꯥ ꯐꯝꯒꯠꯂꯛꯄ, ꯁꯣꯔꯣꯛ ꯂꯝꯖꯥꯎꯗ ꯊꯣꯛꯂꯒ ꯂꯥꯎ ꯈꯣꯡꯉꯛꯄ, ꯒꯣꯚꯔꯅꯔꯗ ꯃꯦꯃꯣꯔꯦꯟꯗꯝ ꯄꯤꯁꯟꯈꯠꯂꯛꯄ, ꯑꯣꯄꯣꯖꯤꯁꯟꯁꯨ ꯉꯥꯏꯔꯦ꯫ ꯁꯤ ꯑꯩꯈꯣꯏꯅ ꯍꯥꯏꯐꯝ ꯊꯣꯛꯇꯦꯕ꯫ ꯑꯣꯄꯣꯖꯤꯁꯟꯒꯤꯁꯨ ꯃꯥꯒꯤ ꯔꯦꯁꯄꯣꯟꯁꯤꯕꯤꯂꯤꯇꯤꯅꯦꯕ, ꯃꯣꯏ ꯃꯦꯝꯕꯔꯅꯦꯕ, MLAꯅꯦꯕ ꯃꯣꯏꯅ ꯑꯣꯏꯔꯤꯗꯣ꯫ ꯑꯗꯨ ꯑꯣꯏ ꯇꯥꯔꯗꯤ ꯑꯩꯈꯣꯏꯅ ꯉꯁꯤ ꯁꯦꯁꯟ ꯐꯝꯕꯤꯌꯣ ꯍꯥꯏꯕꯁꯦ ꯃꯣꯏꯅꯁꯨ ꯍꯥꯏꯐꯝ ꯊꯣꯛꯄꯅꯦꯕ꯫ ꯅꯠꯇ꯭ꯔꯒ ꯁꯣꯔꯣꯛ ꯂꯝꯖꯥꯎꯗ ꯈꯠꯅꯈꯠꯂꯛꯄꯗꯣ ꯑꯩꯈꯣꯏ ꯌꯥꯝ ꯌꯦꯡꯕꯗ ꯋꯥꯖꯔꯛꯑꯦꯕ ꯃꯃꯥ ꯑꯣꯏꯕ ꯃꯌꯥꯝꯗꯤ꯫ ꯃꯔꯝꯗꯤ ꯉꯁꯤ ꯃꯇꯝꯗꯨꯗ ꯄꯦꯟꯗꯕꯅꯦ ꯍꯥꯏꯗꯅ ꯏꯆꯥ ꯃꯌꯥꯝ ꯑꯃ ꯈꯨꯟ ꯉꯥꯛꯄꯥꯗ ꯊꯣꯛꯈꯤꯕ, ATꯅ ꯊꯣꯛꯈꯤꯕ ꯃꯌꯥꯝꯗꯣ ꯉꯁꯤꯅ ꯇꯨꯝꯐꯝ ꯆꯥꯐꯝ ꯈꯪꯗꯗꯅ ꯏꯃꯥ ꯏꯃꯥ ꯀꯧꯔꯒ ꯂꯩꯔꯦꯕ꯫ ꯑꯗꯨꯒ ꯂꯣꯏꯅ ꯂꯣꯏꯅꯅ ꯑꯩꯈꯣꯏꯒꯤ ꯃꯃꯥꯁꯤꯡꯁꯨ ꯃꯇꯝꯗꯨꯗꯗꯤ ꯏꯆꯥ ꯈꯨꯟ ꯉꯥꯛꯄꯅ ꯌꯥꯏꯐꯔꯦ, ꯏꯆꯥ ATꯅ ꯌꯥꯏꯐꯔꯦ ꯍꯥꯏꯗꯅ ꯊꯣꯡꯒꯥꯟ ꯊꯣꯡꯒꯥꯟꯗ ꯑꯩꯈꯣꯏꯒꯤ ꯒꯣ ꯆꯐꯨ ꯀꯠ ꯀꯠꯇꯅ ꯂꯥꯟꯊꯦꯡꯅꯕꯗꯤ ꯆꯪꯍꯜꯂꯒ ꯉꯁꯤ ꯋꯥꯔꯕ ꯇꯥꯔꯕ ꯃꯇꯝꯗ ꯀꯣꯏꯆꯦꯟ ꯆꯦꯜꯂꯕ ꯏꯆꯥꯁꯤꯡꯒꯤꯗꯤ ꯉꯥꯛꯇ꯭ꯔꯒ ꯉꯁꯤ ꯗꯦꯜꯂꯤꯗ ꯃꯦ ꯊꯥ 2023ꯗꯒꯤ ꯂꯥꯟ ꯇꯧꯕ ꯃꯇꯝꯗ ꯆꯦꯟ ꯆꯦꯟꯗꯅ ꯗꯦꯜꯂꯤꯗ ꯂꯣꯠꯈꯤꯕ MLA ꯃꯌꯥꯝꯒꯤ ꯃꯇꯨꯡ ꯏꯜꯂ ꯆꯠꯈꯠꯂꯛꯄꯁꯦ ꯀꯔꯝꯕ ꯃꯃꯥꯅꯣꯕ? ꯃꯇꯝꯗꯨꯗ ꯅꯠꯇ꯭ꯔꯥ ꯅꯣꯏꯅ ꯍꯥꯏꯈꯤꯕꯗꯣ, ꯏꯆꯥ ꯈꯨꯟ ꯉꯥꯛꯄꯅ ꯌꯥꯏꯐꯔꯦ ꯍꯥꯏꯒꯗꯣꯏ ꯏꯆꯥ ꯆꯥ ꯅꯣꯏꯅ ꯆꯪꯐꯝ ꯊꯣꯛꯇꯦ, ꯁꯤꯗꯤ ꯁꯔꯀꯥꯔ ꯂꯩꯔꯤ, ꯌꯨꯅꯤꯐꯣꯔꯝ ꯂꯩꯔꯤ, ꯃꯈꯣꯏꯅ ꯊꯦꯡꯅꯒꯗꯕꯅꯤ ꯍꯥꯏꯗꯅ ꯉꯥꯛꯄꯗꯤ ꯇꯧꯗ꯭ꯔꯒ ꯃꯊ꯭ꯋꯥꯏꯅ ꯄꯣꯟꯊꯥ ꯄꯤꯈ꯭ꯔꯀꯥꯟꯗ ꯂꯦꯝꯍꯧꯕꯅ ꯁꯨꯝꯅ ꯂꯩꯍꯜꯂꯀꯥꯟꯗꯨꯗ ꯉꯁꯤ ꯃꯇꯝꯗꯨꯒꯤ ꯃꯩ ꯍꯧꯔꯕ ꯃꯇꯝ ꯃꯁꯥꯅ ꯁ꯭ꯇꯦꯠꯁꯤꯕꯨ ꯀꯟꯖꯒꯗꯕ ꯃꯌꯥꯝꯗꯨꯅ ꯂꯣꯠꯇꯅ ꯂꯩꯔꯕ ꯆꯍꯤ 3 ꯂꯣꯠꯂꯕ ꯃꯇꯨꯡꯗ ꯉꯁꯤ ꯚꯣꯠꯀꯤꯗꯃꯛꯇ ꯊꯣꯛꯂꯛꯄꯗ ꯃꯃꯥ ꯃꯌꯥꯝꯅ ꯂꯦꯡ ꯌꯥꯟ ꯌꯥꯜꯂꯤꯁꯤꯅ ꯀꯔꯝꯕ ꯒ꯭ꯔꯥꯎꯟꯗꯅꯣꯕ? ꯑꯗꯨꯗꯤ ꯇꯁꯦꯡꯅ ꯍꯥꯏꯅꯤꯡꯉꯦꯕ, ꯉꯁꯤ ꯃꯆꯥ ꯃꯥꯡꯍꯟꯕꯁꯦ ꯃꯃꯥꯁꯤꯡꯗꯨꯅꯅꯦ ꯍꯥꯏꯅꯤꯡꯉꯦꯕ꯫ ꯀꯔꯤꯒꯤꯗꯃꯛꯇ ꯂꯦꯡ ꯌꯥꯟ ꯌꯥꯟꯗꯣꯏꯅꯣ? ꯃꯣꯏꯅ ꯅꯠꯇ꯭ꯔꯣ? ꯃꯇꯝꯗꯨ ꯀꯅꯥꯕꯨ ꯎꯈꯤꯒꯦ? ꯀꯔꯝꯕ MLAꯕꯨ ꯎꯈꯤꯒꯦꯕ ꯀꯦꯟꯗ꯭ꯔꯒꯤ? ꯁꯤꯃ ꯇꯧꯁꯤ, ꯁꯤꯃ ꯐꯣꯡ ꯐꯣꯡ ꯁꯥꯔꯦꯅ ꯍꯥꯏꯔꯤꯕ ꯀꯅꯥ ꯂꯩꯒꯦꯕ? MLA ꯑꯝꯇ ꯊꯤꯕ ꯈꯪꯗꯕꯗꯨ ꯅꯠꯇ꯭ꯔꯣ? ꯏꯆꯥ ꯃꯌꯥꯝꯗꯨꯅ ꯈꯨꯠꯂꯥꯏ ꯂꯥꯛꯑꯒ ꯈꯨꯠꯂꯥꯏ ꯇꯧꯔꯒ ꯆꯦꯟꯈꯤꯕ ꯃꯌꯥꯝꯗꯣ꯫ ꯑꯗꯨꯒ ꯉꯁꯤ ꯃꯣꯏꯅ ꯅꯦꯛ ꯇꯥꯔꯦ, ꯑꯩ ꯅꯣꯡꯃꯩꯁꯦ ꯀꯥꯞꯄꯛꯇ꯭ꯔꯦ ꯍꯥꯏꯔ ꯀꯥꯟꯗ, ꯚꯣꯠ ꯂꯥꯛꯇꯣꯔꯦ ꯍꯥꯏꯔ ꯀꯥꯟꯗ, ꯃꯥꯒꯤ ꯀꯦꯟꯗ꯭ꯔ ꯀꯦꯟꯗ꯭ꯔꯗ ꯀꯨꯝꯊꯔꯀꯥꯟꯗ ꯊꯕꯛ ꯇꯧꯔꯛꯄ ꯃꯇꯝꯗꯅ ꯑꯩꯈꯣꯏ ꯚꯣꯠꯀꯤꯗꯃꯛꯇ ꯃꯊꯪ ꯏꯂꯦꯛꯁꯟꯒꯤꯅ ꯍꯥꯏꯕ ꯃꯇꯝꯗ ꯃꯃꯥꯁꯤꯡꯅ ꯂꯦꯡꯌꯥꯟ ꯌꯥꯕ ꯉꯝꯃꯤꯁꯤꯅ ꯀꯔꯝꯕ ꯒ꯭ꯔꯥꯎꯟꯗ ꯉꯝꯃꯤꯅꯣꯕ? ꯁꯤ ꯍꯪꯅꯤꯡꯉꯦꯕ꯫ ꯃꯆꯥꯗ ꯇꯁꯦꯡꯅ ꯉꯁꯤ ꯄꯅꯤꯁꯃꯦꯟ ꯐꯪꯉꯝꯕꯗꯤ ꯂꯩꯔꯤꯕ ꯃꯅꯤꯄꯨꯔ ꯃꯃꯥ ꯃꯌꯥꯝꯅꯅꯤ꯫ ꯑꯗꯨꯅ ꯃꯔꯝ ꯑꯣꯏꯔꯒ ꯃꯃꯥꯁꯤꯡꯁꯨ ꯒ꯭ꯌꯥꯟ ꯇꯥꯕꯤꯌꯨ꯫ ꯃꯇꯝꯗꯨꯗ ꯃꯤꯍꯨꯟꯅꯤ ꯍꯥꯏꯔꯒ ꯗꯦꯜꯂꯤꯗ ꯂꯣꯠ ꯂꯩꯈꯤꯕ ꯃꯩ ꯉꯔꯪ ꯉꯔꯪ ꯆꯥꯛꯑꯕ ꯃꯅꯤꯄꯨꯔꯗ ꯃꯩ ꯆꯥꯛꯑꯦ ꯈꯪꯅ ꯈꯪꯅ ꯊꯣꯛꯂꯛꯎ ꯀꯅꯥꯝꯇ ꯌꯥꯗꯕ ꯃꯇꯝꯗꯨꯗ ꯁꯥꯎꯈꯤꯕ ꯃꯌꯥꯝꯗꯣ ꯉꯁꯤꯅ ꯀꯔꯤꯒꯤ ꯏꯪꯊꯕ? ꯉꯁꯤꯅ ꯀꯔꯤꯒꯤ ꯃꯣꯏꯒꯤ ꯃꯇꯨꯡ ꯏꯟꯕꯅꯣꯕ ꯃꯃꯥ ꯃꯌꯥꯝꯁꯦ? ꯂꯩꯔꯤꯕ ꯄ꯭ꯔꯖꯥ ꯃꯌꯥꯝꯁꯦ, ꯃꯅꯤꯄꯨꯔ ꯄ꯭ꯔꯖꯥ ꯃꯌꯥꯝꯁꯦ ꯀꯩꯒꯤꯅꯣꯕ? ꯏꯆꯥ ꯏꯁꯨ ꯂꯥꯏꯔꯤꯛ ꯄꯥꯏꯔꯝꯕ, ꯀꯣꯂꯣꯝ ꯄꯥꯏꯔꯝꯕ, ꯃꯥꯒꯤ ꯃꯥꯒꯤ ꯐꯨꯛꯄ ꯍꯧꯒꯠꯂꯒ, "ꯑꯦ, ꯁꯨꯃꯥꯏꯅ ꯇꯧꯔꯒꯗꯤ ꯌꯥꯔꯔꯣꯏ, ꯑꯩꯈꯣꯏꯁꯤ ꯍꯤꯡꯗꯕ ꯇꯥꯔꯦꯅ" ꯍꯣꯠꯅꯈꯤꯕ ꯃꯌꯥꯝꯗꯨꯅ ꯉꯁꯤꯅ FIRꯅ ꯂꯥꯡꯒꯣꯏ ꯆꯜꯂꯒ ꯊꯝꯕ꯫ ꯑꯗꯨꯒ ꯉꯁꯤ ꯃꯤꯍꯨꯠ ꯑꯣꯏꯅ ꯂꯩꯕ, ꯗꯦꯜꯂꯤꯗ ꯆꯦꯟꯈꯤꯕ, ꯑꯇꯣꯞ ꯑꯇꯣꯞꯄ ꯁ꯭ꯇꯦꯠꯇ ꯆꯦꯟꯈꯤꯕ ꯃꯌꯥꯝ ꯃꯤꯍꯨꯠꯁꯤꯡꯗꯨꯒꯤ ꯉꯁꯤ ꯚꯣꯠ ꯂꯥꯛꯇꯣꯔꯦꯅ ꯊꯣꯛꯂꯛꯑꯒ ꯀꯝꯃꯨꯅꯤꯇꯤ ꯍꯣꯜ ꯈꯔ ꯁꯥꯕ, ꯗ꯭ꯔꯦꯟ ꯈꯔ ꯆꯟꯕ, ꯁꯣꯔꯣꯛ ꯈꯔ ꯁꯦꯝꯕꯗ ꯍꯔꯥꯎꯔꯤꯁꯤ ꯀꯔꯝꯕ ꯒ꯭ꯔꯥꯎꯟꯗ ꯍꯔꯥꯎꯔꯤꯅꯣꯕ? ꯀꯔꯤꯒꯤꯗꯃꯛꯇ ꯃꯣꯏꯒꯤ ꯃꯣꯏ ꯃꯇꯨꯡ ꯏꯟꯐꯝ ꯊꯣꯛꯀꯦꯕ? ꯑꯗꯨꯅ ꯑꯩꯅ ꯍꯥꯏꯖꯅꯤꯡꯕꯗꯤ ꯁꯤ ꯄꯨꯝꯅꯃꯛꯁꯦ ꯂꯣꯏꯅꯃꯛ ꯂꯩꯕ ꯉꯥꯛꯇꯅꯤꯅ, ꯑꯗꯨꯅ ꯍꯧꯖꯤꯛꯁꯨ ꯃꯇꯝ ꯂꯩꯔꯤ, ꯃꯃꯥꯁꯤꯡ ꯆꯪꯕꯤꯌꯨ, ꯀꯩꯁꯨ ꯀꯥꯏꯗꯦ, MLAꯁꯤꯡꯗꯣ ꯃꯊꯧ ꯇꯥꯅ ꯇꯧꯍꯟꯕꯤꯌꯨ, ꯁꯦꯁꯟ ꯐꯝꯍꯟꯕꯤꯌꯨ, ꯑꯦꯁꯦꯝꯕ꯭ꯂꯤꯗ ꯀꯧꯁꯟꯕꯤꯌꯨ, ꯑꯗꯨꯒ ꯍꯥꯎꯁ ꯀꯨꯝꯃꯀꯥꯟꯗꯨꯗ ꯑꯣꯅꯔꯦꯕꯜ CMꯁꯨ ꯃꯁꯥꯁꯨ ꯃꯉꯥꯏꯔꯦ, ꯃꯇꯝꯗꯨꯗ ꯃꯥꯁꯨ ꯁꯔꯀꯥꯔ ꯄꯥꯟꯕ ꯌꯥꯎꯕ ꯃꯇꯝꯗꯗꯤ ꯀꯩꯅꯣ ꯁꯦꯛꯃꯥꯏ ꯂꯥꯟꯕ ꯉꯝꯗꯕ ꯁꯔꯀꯥꯔꯁꯤꯕꯨ ꯁꯔꯀꯥꯔ ꯀꯔꯤꯅꯣ ꯍꯥꯏꯔꯝꯃꯒ ꯉꯁꯤꯅ ꯃꯁꯥꯅ ꯄꯥꯏꯔꯀꯥꯟꯗꯗꯤ ꯀꯔꯤꯒꯨꯝꯕ ꯑꯝꯇ ꯇꯧꯗꯈꯩ ꯑꯩꯈꯣꯏ ꯑꯉꯥꯎꯕ ꯑꯩꯈꯣꯏꯒꯤ ꯁꯟ ꯍꯨꯏ ꯊꯥꯗꯣꯛꯄꯩ ꯇꯥꯏꯞꯇ ꯀꯣꯏꯆꯠ ꯆꯠꯂꯒ ꯂꯩꯕꯁꯦ ꯃꯁꯤ ꯅꯤꯌꯣꯝ ꯑꯃ ꯅꯠꯇꯦ, ꯑꯣꯅꯔꯦꯕꯜ CM ꯑꯃꯒꯤ ꯏꯖꯠ ꯅꯠꯇꯦ ꯁꯦ꯫ ꯑꯗꯨꯗꯒꯤ ꯑꯩꯈꯣꯏꯒꯤ ꯍꯣꯝ ꯄꯥꯏꯕꯤꯔꯤꯕ ꯇꯥꯃꯣ ꯒꯣꯕꯤꯟꯗꯥꯁ, ꯃꯇꯝꯗꯨꯗꯁꯨ ꯁꯔꯀꯥꯔ ꯄꯥꯏꯕ ꯌꯥꯎꯔꯤꯅꯤ, ꯍꯧꯖꯤꯛꯁꯨ ꯍꯣꯝꯅꯤ ꯄꯥꯏꯕꯤꯔꯤꯕ꯫ ꯅꯊꯧ ꯇꯥꯡꯗꯤ ꯇꯧꯗ꯭ꯔꯒ ꯑꯩꯈꯣꯏꯅ ꯁꯣꯔꯣꯛꯇ ꯋꯥꯏ ꯁꯤꯠꯄꯗꯨꯅ ꯄ꯭ꯔꯖꯥꯒꯤ ꯁꯤꯝꯄꯦꯇꯤ ꯂꯧꯕ ꯌꯥꯔꯣꯏ꯫ ꯅꯊꯧ ꯇꯥꯡ ꯇꯧꯕꯤꯌꯨ, ꯍꯥꯎꯁ ꯆꯪꯕꯤꯌꯨ, ꯀꯦꯕꯤꯅꯦꯠ ꯗꯤꯁꯤꯖꯟ ꯂꯧꯕꯤꯌꯨ꯫ ꯍꯧꯖꯤꯛ ꯃꯩ ꯆꯥꯛꯄ ꯃꯇꯝꯅꯤ꯫ ꯍꯥꯏꯔꯤꯕ ꯑꯦꯖꯦꯟꯗꯥ ꯃꯉꯥꯁꯦ, ꯑꯩꯈꯣꯏꯅ ꯄꯤꯔꯤꯕ ꯆꯥꯔꯇꯔ ꯑꯣꯐ ꯗꯤꯃꯥꯟ ꯃꯉꯥꯁꯦ ꯀꯔꯤꯒꯨꯝꯕ ꯅꯨꯃꯤꯠ 5ꯅꯤ ꯊꯥꯔꯤꯕꯁꯤꯗ ꯄꯥꯡꯊꯣꯛꯄꯤꯗꯕ ꯇꯥꯔꯒꯗꯤ ꯃꯃꯥ ꯃꯌꯥꯝꯅꯅꯦ ꯑꯦꯁꯦꯝꯕ꯭ꯂꯤꯒꯤ ꯍꯥꯏꯕ ꯃꯐꯝꯁꯦ ꯃꯤꯌꯥꯝꯒꯤ ꯂꯩꯐꯝ ꯑꯣꯏꯅ ꯑꯣꯟꯊꯣꯔꯛꯀꯅꯤ ꯍꯥꯏꯕꯁꯦ ꯃꯁꯤ ꯈꯪꯕꯤꯌꯨ꯫ ꯃꯔꯝꯗꯤ ꯅꯍꯥꯟꯅꯗꯤ ꯍꯥꯏꯗꯥꯏ, ꯑꯦꯁꯦꯝꯕ꯭ꯂꯤ ꯐꯝꯕ ꯃꯇꯝꯗ ꯅꯥꯒꯥꯒꯤ, ꯀꯩꯅꯣ, ꯀꯨꯀꯤꯒꯤ ꯀꯥꯡꯕꯨ ꯃꯣꯏ 10ꯅ ꯁꯦꯄꯔꯦꯠ ꯇꯥꯝꯕꯅꯤꯅ ꯌꯥꯔꯣꯏ ꯈꯣꯠꯂꯣꯏ꯫ ꯍꯧꯖꯤꯛꯇꯤ ꯆꯪꯉꯦꯅ, ꯃꯦꯝꯆꯥ ꯀꯤꯞꯒꯦꯟ ꯆꯪꯉꯛꯑꯦꯕ ꯍꯧꯖꯤꯛꯇꯤ꯫ ꯑꯗꯨꯅ ꯑꯩꯈꯣꯏ ꯃꯦꯗꯥꯝ ꯃꯦꯝꯆꯥ ꯀꯤꯞꯒꯦꯟ ꯗꯤꯄꯨꯇꯤ CM ꯄꯥꯏꯈꯠꯂꯛꯑꯕꯅꯦ ꯍꯧꯖꯤꯛ꯫ ꯃꯆꯥ ꯔꯤꯖꯥꯏꯟ ꯇꯧꯔꯁꯨ ꯌꯥꯗꯦ, ꯃꯆꯥ ꯃꯥꯒꯤ ꯍꯁꯕꯦꯟꯅ ꯔꯤꯚꯣꯂꯨꯁꯅꯔꯤꯒꯤ ꯄ꯭ꯔꯁꯤꯗꯦꯟ ꯑꯃꯁꯨ ꯑꯣꯏꯔꯤ ꯍꯥꯏꯔꯦ꯫ ꯑꯩꯈꯣꯏꯒꯤ ꯇꯦꯔꯣꯔꯤꯁꯀꯤ꯫ ꯑꯗꯨ ꯑꯣꯏꯇꯥꯔꯗꯤ ꯃꯥꯅ ꯇꯧꯔꯤꯕꯁꯤꯅ ꯌꯥꯔꯤꯕ꯭ꯔꯕ? ꯑꯩꯈꯣꯏꯒꯤ ꯏꯊꯤꯛꯁꯁꯦ ꯂꯣꯏꯅ ꯊꯨꯒꯥꯏꯔ ꯂꯩꯔꯦꯕ꯫ ꯁꯤꯒꯤ ꯂꯥꯏꯔꯤꯛꯁꯦ ꯑꯃꯨꯛꯇꯪ ꯂꯩꯔꯤꯕ ꯉꯁꯤ ꯄꯥꯔꯤꯕ ꯑꯅꯤꯗꯤ ꯂꯩꯈꯤꯗ꯭ꯔꯦ, 59, 58, ꯅꯥꯒꯥꯒꯤ ꯑꯃ ꯂꯩꯈꯤꯗ꯭ꯔꯦ, ꯀꯨꯀꯤꯒꯤ ꯑꯃ ꯂꯩ, ꯂꯦꯝꯍꯧꯔꯤꯕ꯫ ꯑꯃꯃꯝ ꯂꯩꯔꯒ ꯅꯪ ꯅꯪꯒꯤ ꯑꯦꯗꯚꯥꯏꯖꯔꯗꯨ ꯄꯥꯜꯂꯒꯅꯦ, ꯅꯊꯧꯗꯥꯡ ꯀꯔꯤꯅꯣ ꯍꯥꯏꯕꯗꯣ ꯃꯨꯟꯅ ꯑꯃꯨꯛꯇꯪ ꯈꯟꯊꯔꯒ ꯇꯧꯕꯤꯌꯨ꯫ ꯑꯗꯨꯒ ꯑꯩꯈꯣꯏꯒꯤ ꯑꯦꯁꯦꯝꯕ꯭ꯂꯤꯒꯤ ꯁꯦꯀ꯭ꯔꯦꯇꯔꯤ, ꯅꯪꯁꯨ ꯅꯁꯥꯒꯤ ꯔꯤꯄꯣꯔꯠ ꯄꯤꯒꯗꯕꯁꯦ ꯂꯥꯏꯔꯤꯛꯇ ꯌꯥꯎꯔꯤꯕꯅꯤ꯫ ꯅꯁꯥꯅꯅꯦ ꯇꯧꯔꯤꯕ ꯅꯪꯒꯤ ꯃꯦꯝꯕꯔꯁꯤꯡꯅ ꯑꯀꯥꯏꯕ, ꯏꯊꯤꯛꯁ ꯀꯥꯏꯔꯛꯄ ꯃꯌꯥꯝꯁꯦ ꯅꯪꯅ ꯔꯤꯄꯣꯔꯠ ꯄꯤꯒꯗꯕ ꯅꯊꯧꯗꯥꯡ ꯌꯥꯎꯔꯤꯕꯅꯤ꯫ ꯔꯣꯍꯤꯠ, ꯑꯩꯅ ꯉꯁꯤ ꯄꯜꯂꯦ ꯃꯃꯤꯡ ꯑꯣꯏꯅ, ꯍꯧꯖꯤꯛ ꯁꯦꯀ꯭ꯔꯦꯇꯔꯤ ꯑꯣꯏꯅ ꯂꯩꯕꯅꯤ꯫ ꯅꯣꯏ ꯅꯣꯏꯒꯤ ꯆꯥꯅꯕ ꯈꯨꯠꯆꯥꯕ ꯍꯥꯞꯄꯒ ꯉꯁꯤ ꯑꯦꯁꯦꯝꯕ꯭ꯂꯤꯁꯦ ꯄꯨꯔꯥ ꯀꯩꯅꯣꯝ ꯑꯃ ꯑꯣꯏꯅ ꯑꯣꯏꯈ꯭ꯔꯦ꯫ ꯑꯩꯈꯣꯏꯒꯤ ꯗꯦꯃꯣꯀ꯭ꯔꯦꯁꯤꯒꯤ ꯇꯦꯝꯄꯜ ꯑꯣꯏꯔꯤꯕ ꯑꯩꯈꯣꯏꯒꯤ ꯂꯥꯏꯁꯪ ꯍꯥꯏꯇꯥꯔꯦ, ꯁꯦꯡꯅ ꯍꯥꯏꯔꯕꯗ ꯑꯩꯈꯣꯏꯒꯤ ꯃꯤꯌꯥꯝꯒꯤ ꯂꯥꯏꯁꯪꯁꯦ, ꯂꯥꯏꯁꯪꯁꯦ ꯄꯨꯡꯃꯥꯡ ꯃꯥꯡꯊꯣꯛꯑꯦꯕ ꯅꯣꯏ ꯃꯌꯥꯝꯅ꯫ ꯑꯗꯨ ꯂꯥꯏꯁꯪ ꯃꯥꯡꯊꯣꯛꯄꯤꯒꯅꯨ꯫ ꯂꯥꯏꯁꯪꯁꯦ ꯃꯥꯡꯈꯤꯕ ꯇꯥꯔꯗꯤ ꯂꯩꯔꯤꯕ ꯃꯅꯤꯄꯨꯔꯒꯤ ꯁ꯭ꯇꯦꯠ ꯃꯌꯥꯝꯁꯦ ꯑꯋꯥꯕ ꯑꯣꯏꯅꯤ꯫ ꯑꯊꯨꯕ ꯃꯇꯝꯗ ꯑꯝꯇꯪ ꯂꯧꯕꯤꯌꯨ꯫ ꯂꯧꯗꯕ ꯇꯥꯔꯒꯗꯤ ꯍꯥꯏꯔꯤꯕ ꯗꯦꯠ 31 ꯅꯠꯇ꯭ꯔꯥ? ꯐ꯭ꯔꯥꯏꯗꯦꯗ ꯑꯩꯈꯣꯏ ꯃꯃꯥ ꯃꯌꯥꯝꯁꯦ ꯑꯃꯨꯛꯇꯪ ꯄꯨꯜꯂꯒ ꯑꯃꯨꯛꯁꯨ ꯃꯈꯥ ꯇꯥꯕ ꯀꯔꯤ ꯇꯧꯔꯛꯀꯅꯤ ꯍꯥꯏꯕꯁꯦ ꯁꯤꯃꯁꯨ ꯈꯪꯕꯤꯌꯨꯕ꯫ ꯈ꯭ꯋꯥꯏꯗꯒꯤ ꯃꯔꯨ ꯑꯣꯏꯕꯗꯤ ꯁꯤ ꯂꯥꯏꯔꯤꯛꯁꯦ ꯃꯨꯟꯅ ꯅꯣꯏ ꯃꯦꯗꯤꯌꯥꯅ ꯅꯝꯕꯤꯈ꯭ꯔꯣ, ꯑꯗꯨꯒ ꯂꯩꯔꯤꯕ ꯑꯩꯈꯣꯏꯒꯤ ꯃꯦꯝꯕꯔꯁꯤꯡ, MLAꯁꯤꯡꯗ ꯑꯃꯃꯝꯇꯪ ꯌꯥꯡꯈꯩ ꯄꯤꯕꯅꯤ, ꯑꯦꯁꯦꯝꯕ꯭ꯂꯤꯗ ꯌꯣꯟꯕꯅꯤ ꯍꯥꯏꯔꯒ ꯂꯩꯍꯟꯕꯤꯔꯣ꯫ ꯃꯣꯏ ꯃꯣꯏꯅ ꯂꯧꯒꯗꯕ ꯊꯧꯗꯥꯡꯗꯣ ꯁꯤꯗ ꯂꯣꯏꯅꯃꯛ ꯌꯥꯎꯔꯒ ꯂꯩꯕꯅꯤ꯫ ꯁꯤꯒꯤ ꯔꯣꯍꯤꯠꯁꯦ ꯑꯩꯅ ꯆꯩꯒꯦꯅ ꯆꯩꯕ ꯅꯠꯇꯦꯕꯀꯣ, ꯁꯤꯗ ꯃꯁꯥꯒꯤ ꯄ꯭ꯔꯤꯚꯤꯂꯦꯖꯁꯤꯒꯤ ꯌꯥꯎꯔꯒ ꯂꯩꯕꯅꯤ꯫ ꯑꯗꯣ ꯁꯤꯗ ꯂꯣꯏꯅꯃꯛ ꯌꯥꯎꯔꯕ ꯉꯥꯛꯇꯅꯤ꯫ ꯑꯗꯨꯅ ꯑꯃꯨꯛꯇꯪ ꯄꯥꯕꯤꯔꯣ, ꯑꯗꯨꯒ ꯊꯧꯗꯥꯡ ꯂꯧꯕꯤꯌꯨ꯫ ꯁꯣꯔꯣꯛ ꯊꯣꯛꯂꯀꯥꯟꯗ ꯙꯔꯅꯥ ꯇꯧꯕꯗꯣ ꯅꯣꯏ ꯅꯊꯧ ꯅꯠꯇꯦ꯫ ꯅꯣꯏꯗꯤ ꯍꯥꯎꯁꯇ ꯆꯪꯉꯀꯥꯟꯗ, ꯑꯦꯁꯦꯝꯕ꯭ꯂꯤꯗ ꯆꯪꯉꯀꯥꯟꯗ ꯇꯧꯕꯗꯣ ꯅꯣꯏ ꯅꯊꯧ꯫ ꯑꯗꯨꯒ ꯗ꯭ꯔꯦꯟ ꯀꯩꯅꯣ ꯇꯧꯕꯗꯨꯅꯅꯦ, ꯃꯥꯏ ꯃꯥꯏꯒꯤ ꯂꯣꯏ ꯁꯪꯉꯅ ꯂꯩꯅꯔꯤꯗꯣ ꯗꯤꯄꯥꯔꯠꯃꯦꯟ ꯑꯅ, ꯑꯗꯨꯗꯨꯅ ꯂꯣꯏ ꯇꯧꯖꯒꯗꯕ ꯉꯥꯛꯇꯅꯤ꯫ ꯉꯁꯤꯗꯤ ꯂꯣꯏꯔꯦ, MLA ꯃꯌꯥꯝꯁꯦ ꯂꯣꯏꯁꯪꯗ ꯇꯧꯒꯗꯕ ꯃꯊꯧ ꯇꯥꯡ, PWDꯅ ꯇꯧꯒꯗꯕ, ꯑꯩꯈꯣꯏ ꯏꯁꯤꯡ ꯏꯆꯥꯎꯒꯤꯁꯨ ꯇꯁꯦꯡꯅ ꯃꯥꯒꯤ ꯂꯣꯏꯁꯪ ꯂꯩꯒꯅꯤ, ꯗꯤꯄꯥꯔꯠꯃꯦꯟ ꯂꯩꯅ ꯇꯧꯖꯒꯗꯕ ꯃꯌꯥꯝꯗꯣ ꯇꯧꯗꯒꯦ꯫ ꯃꯣꯏꯅ ꯊꯕꯛ ꯐꯗꯅ ꯂꯩꯕꯥꯛ ꯀꯣꯟꯗꯅ, ꯑꯗꯨꯗꯒꯤ ꯈꯣꯡꯕꯥꯟ ꯀꯣꯠꯇꯅ, ꯅꯥꯄꯤ ꯐꯥꯟꯗꯅ ꯑꯣꯏꯅ ꯂꯩꯈꯠꯂꯛꯑꯦꯕ꯫ ꯑꯗꯨ ꯑꯣꯏꯇꯥꯔꯗꯤ ꯃꯥꯡꯕ ꯇꯥꯕ ꯅꯠꯇ꯭ꯔꯣ ꯃꯅꯤꯄꯨꯔ? ꯃꯅꯤꯄꯨꯔ ꯉꯁꯤ ꯀꯟꯒꯦ ꯍꯥꯏꯕꯁꯦ ꯑꯩꯈꯣꯏꯒꯤ ꯃꯤꯍꯨꯠꯇ ꯂꯩꯔꯤ꯫ ꯃꯤꯍꯨꯠꯅ ꯉꯁꯤ ꯀꯟꯕꯤꯌꯨ꯫ ꯐꯣꯔꯦꯟꯒꯤ ꯀꯔꯤꯒꯤ ꯀꯔꯥꯏꯒꯤ ꯂꯣꯏ ꯇꯣꯛꯊꯣꯛꯄꯤꯔꯣ, ꯅꯣꯏ ꯁ꯭ꯇꯦꯠ ꯑꯣꯏꯅ ꯑꯝꯇꯪ ꯂꯦꯞꯄꯤꯔꯣ꯫ ꯁꯤꯒꯤ ꯁꯪꯕꯤꯙꯥꯟꯅ ꯄꯤꯔꯤꯕ ꯂꯤꯆꯠꯁꯦ ꯅꯣꯏꯅ ꯆꯠꯂꯛꯄ ꯃꯇꯝꯗ ꯃꯅꯤꯄꯨꯔ ꯁꯥꯟꯇꯤ ꯂꯩꯒꯅꯤ, ꯃꯅꯤꯄꯨꯔ ꯏꯪ ꯇꯞꯄ ꯑꯣꯏꯒꯅꯤ꯫ ꯅꯪꯒꯤ ꯄꯥꯔꯇꯤ ꯋꯥꯏꯁꯀꯤ ꯊꯕꯛꯁꯦ ꯇꯣꯛꯁꯤ ꯍꯥꯏꯕꯁꯤꯃꯁꯨ ꯑꯩ ꯍꯥꯏꯖꯒꯦ꯫ ꯑꯗꯨꯒ ꯁ꯭ꯄꯦꯁꯤꯌꯦꯂꯤꯁ ꯑꯣꯄꯣꯖꯤꯁꯟꯁꯦ ꯅꯍꯥꯟꯗꯒꯤ ꯃꯊꯧꯅꯥ ꯌꯥꯝ ꯂꯩꯔꯝꯕꯅꯦ꯫ ꯑꯩꯈꯣꯏꯒꯤ ꯅꯣ ꯀꯣꯟꯐꯤꯗꯦꯟꯁ ꯃꯣꯁꯟ ꯄꯨꯊꯣꯛꯀꯅꯤ ꯀꯥꯏ ꯍꯥꯏꯔꯝꯃꯒ ꯉꯁꯤꯅ ꯇꯨꯃꯤꯟꯅ ꯂꯩꯊꯣꯛꯄ, ꯅꯣꯏꯅꯁꯨ ꯍꯥꯏꯕ ꯌꯥꯕ ꯉꯥꯛꯇꯅꯦ ꯁꯤ꯫ ꯑꯩꯈꯣꯏ ꯏꯃꯥ ꯃꯌꯥꯝꯅ ꯍꯥꯏꯈ꯭ꯔꯒꯁꯨ꯫ ꯑꯗꯨ ꯅꯣꯏ ꯀꯩꯝ ꯇꯧꯕ ꯉꯝꯗ꯭ꯔꯤꯁꯦ, ꯅꯣꯏꯁꯨ ꯁꯦꯡꯅ ꯍꯥꯏꯔꯕꯗ BJPꯗꯤ ꯌꯥꯏ, ꯂꯤꯗꯔꯗ ꯄ꯭ꯔꯣꯕ꯭ꯂꯦꯝꯅꯦ ꯍꯥꯏꯕꯗꯣ ꯑꯗꯨ ꯃꯥꯟꯁꯤꯜꯂꯛꯑꯦꯕꯀꯣ꯫ ꯑꯗꯨꯅ ꯅꯊꯧ ꯇꯧꯕꯤꯌꯨ, ꯅꯊꯧ ꯄꯥꯡꯊꯣꯛꯄꯤꯌꯨ꯫ ꯃꯊꯪꯗꯁꯨ ꯅꯣꯏ ꯀꯥꯊꯣꯛ ꯀꯩꯝ ꯀꯥꯏꯗꯦꯕ꯫ ꯑꯩꯈꯣꯏꯅ ꯍꯥꯏꯕꯗꯤ ꯃꯅꯤꯄꯨꯔ ꯄ꯭ꯔꯖꯥ ꯂꯩꯔꯤꯕ ꯃꯅꯤꯄꯨꯔꯗ ꯂꯩꯔꯤꯕ ꯐꯨꯔꯨꯞ ꯐꯨꯔꯨꯞ ꯈꯨꯗꯤꯡꯃꯛꯁꯦ ꯁꯥꯟꯇꯤ ꯑꯣꯏꯅ ꯂꯩꯍꯜꯂꯨ꯫ ꯁꯥꯟꯇꯤ ꯍꯥꯏꯕꯁꯤ ꯁꯤꯗ ꯂꯥꯛꯀꯗꯣꯏꯅꯤ꯫ ꯉꯁꯤ ꯌꯨꯅꯤꯐꯣꯔꯝ ꯑꯩꯈꯣꯏꯒꯤ ꯁ꯭ꯇꯦꯠ ꯐꯣꯔꯁ ꯀꯃꯥꯏꯅ ꯇꯧꯔꯤ? ꯗꯤꯁꯇ꯭ꯔꯤꯛ ꯋꯥꯏꯁꯇ ꯃꯣꯏ ꯊꯕꯛ ꯇꯧꯕ ꯉꯝꯗ꯭ꯔꯦ꯫ ꯃꯩꯇꯩꯒꯤꯅ ꯃꯩꯇꯩꯒꯤ ꯄꯨꯂꯤꯁꯅ ꯉꯥꯛꯍꯜꯂꯦ, ꯅꯥꯒꯥꯒꯤꯅ ꯅꯥꯒꯥꯒꯤ ꯄꯨꯂꯤꯁꯅ ꯉꯥꯛꯍꯜꯂꯦ, ꯀꯨꯀꯤꯒꯤꯅ ꯀꯨꯀꯤꯒꯤ ꯄꯨꯂꯤꯁꯅ ꯉꯥꯛꯍꯜꯂꯦ꯫ ꯁꯤꯕꯨ ꯑꯩꯈꯣꯏ ꯁꯥꯟꯇꯤꯒꯤ ꯗꯤꯃꯣꯀ꯭ꯔꯦꯁꯤꯒꯤ ꯀꯩꯅꯣ ꯈꯣꯡꯆꯠ ꯈꯣꯡꯊꯥꯡ ꯑꯃ ꯇꯧꯔꯤꯁꯦ? ꯁꯔꯀꯥꯔ ꯑꯃ ꯄꯥꯝꯕꯒꯤ ꯁꯤꯕꯨ ꯅꯤꯇꯤ ꯅꯤꯌꯣꯝꯂꯕ? ꯑꯩꯈꯣꯏꯒꯤ ꯀꯩꯅꯣꯗ ꯑꯝꯇ ꯍꯪꯖꯒꯦꯕ, ꯑꯩꯈꯣꯏꯒꯤ ꯍꯣꯝ ꯄꯥꯏꯕꯤꯔꯤꯕ ꯇꯥꯃꯣ ꯒꯣꯕꯤꯟꯗꯥꯁ, ꯉꯁꯤ ꯆꯠꯅꯔꯤꯕ ꯀꯥꯡꯂꯣꯟꯁꯤꯕꯨ ꯆꯨꯝꯕ꯭ꯔꯕ? ꯑꯗꯨ ꯑꯣꯏꯇꯥꯔꯗꯤ ꯃꯤꯛꯁ ꯑꯞ ꯇꯧ ꯊꯥꯕꯤꯔꯣꯅ꯫ ꯉꯁꯤ ꯏꯁꯄꯦꯁꯦꯜꯂꯤ ꯃꯩꯇꯩ ꯄꯥꯉꯜ ꯈꯛꯇꯅꯤ ꯑꯦꯅꯤ ꯗꯤꯁꯇ꯭ꯔꯤꯛꯇ ꯆꯠꯂꯒ ꯃꯁꯥꯒꯤ ꯃꯊꯧꯗꯥꯡ ꯇꯧꯕ ꯌꯥꯕ꯫ ꯃꯩꯇꯩ ꯆꯠꯄ ꯌꯥꯕ ꯅꯠꯇꯦ, ꯃꯩꯇꯩ ꯏꯝꯐꯥꯜꯗ ꯂꯩꯍꯜꯂꯦ, ꯆꯤꯡꯗꯅ ꯃꯥꯒꯤ ꯅꯥꯒꯥ ꯇꯥꯕ ꯃꯐꯝꯗꯅ ꯅꯥꯒꯥꯒꯤ ꯄꯨꯂꯤꯁ ꯂꯩꯍꯜꯂꯦ, ꯑꯗꯨꯗꯒꯤ ꯀꯨꯀꯤ ꯇꯥꯕ ꯃꯐꯝꯗꯅ ꯀꯨꯀꯤ ꯂꯩꯍꯜꯂꯦꯕ꯫ ꯁꯤꯕꯨ ꯑꯩꯈꯣꯏ ꯁꯥꯟꯇꯤꯅꯤ ꯍꯥꯏꯒꯗ꯭ꯔꯕ? ꯇꯧꯔꯛꯏꯕ ꯅꯣꯏꯒꯤ ꯁ꯭ꯇ꯭ꯔꯦꯇꯦꯖꯤ, ꯅꯣꯏ ꯁꯔꯀꯥꯔꯅ ꯇꯧꯔꯛꯏꯕ ꯅꯤꯇꯤ ꯅꯤꯌꯣꯝꯁꯦ ꯍꯥꯟꯅ ꯆꯨꯝꯊꯣꯛꯑꯣ꯫ ꯄ꯭ꯔꯖꯥꯒꯤ ꯑꯔꯥꯏꯕꯅꯤ, ꯄ꯭ꯔꯖꯥꯅ ꯂꯥꯎꯕ ꯈꯣꯡꯕ ꯏꯔꯥꯡ ꯇꯧꯕꯗ ꯑꯣꯏꯅ ꯎꯕꯤꯒꯅꯨ꯫ ꯅꯣꯏꯅ ꯑꯗꯨꯒꯤ ꯅꯤꯌꯣꯝꯗꯣ ꯂꯣꯏ ꯄꯥꯏꯔꯛꯄ ꯃꯇꯝꯗ ꯑꯗꯨꯒꯤ ꯄꯣꯠ ꯈꯨꯗꯤꯡꯃꯛꯇꯣ ꯂꯣꯏ ꯂꯥꯛꯀꯗꯕꯅꯤ꯫ ꯁꯥꯟꯇꯤ ꯍꯥꯏꯕꯗꯤ ꯂꯩꯔꯤꯕ ꯐꯣꯔꯁ ꯃꯌꯥꯝꯁꯦ, ꯑꯗꯨꯗꯒꯤ ꯑꯩꯈꯣꯏꯒꯤ ꯗꯣꯛꯇꯔꯁꯨ ꯉꯥꯏꯔꯦ, ꯑꯩꯈꯣꯏ ꯍꯥꯏꯗ꯭ꯔꯣ, ꯃꯣꯏꯁꯦ ꯐ꯭ꯔꯟꯠ ꯂꯥꯏꯟꯅꯦꯅ꯫ ꯑꯗꯨ ꯗꯣꯛꯇꯔꯗꯣ ꯐꯔꯦꯅꯦ, ꯑꯗꯨ ꯑꯣꯏꯇꯥꯔꯗꯤ ꯆꯨꯔꯆꯥꯟꯄꯨꯔꯗ ꯊꯥꯕꯤꯔꯣꯅꯦ, ꯃꯩꯇꯩ ꯗꯣꯛꯇꯔ, ꯅꯥꯒꯥ ꯗꯣꯛꯇꯔ ꯊꯥꯕꯤꯔꯣꯕ, ꯁꯥꯔꯚꯤꯁ ꯇꯧꯍꯟꯕꯤꯌꯣꯕ꯫ ꯂꯦꯡꯕ ꯌꯥꯗꯕꯗꯧꯅ ꯃꯥꯏ ꯃꯥꯏꯒꯤ ꯑꯦꯔꯤꯌꯥꯗ ꯈꯨꯝꯖꯤꯜꯂ ꯈꯨꯝꯖꯤꯜꯂ ꯊꯝꯃꯒ, ꯑꯗꯨꯒ ꯉꯁꯤ ꯑꯩꯈꯣꯏ ꯏꯪ ꯇꯞꯄ ꯁꯔꯀꯥꯔ, ꯏꯪ ꯇꯞꯄ ꯁꯔꯀꯥꯔ, ꯀꯗꯥꯏꯒꯤ ꯁꯔꯀꯥꯔꯅꯣ ꯏꯪ ꯇꯞꯄꯤꯅꯣ? ꯒꯣꯔꯃꯦꯟ ꯊꯨꯒꯥꯏꯔꯕꯅꯦ꯫ ꯄ꯭ꯔꯖꯥ ꯀꯥꯏꯅꯕꯗꯤ ꯂꯥꯏꯅ, ꯄ꯭ꯔꯖꯥ ꯆꯠꯄ ꯌꯥꯗꯕꯗꯤ ꯂꯥꯏꯅ, ꯒꯣꯔꯃꯦꯟꯗ ꯂꯩꯔꯤꯕ ꯉꯁꯥꯏꯒꯤ ꯄꯣꯁ ꯐꯥꯎꯗ ꯃꯐꯝ ꯆꯥꯅ ꯊꯕꯛ ꯇꯧꯍꯟꯕ ꯉꯝꯗꯕ ꯍꯥꯏꯕꯁꯦ ꯌꯥꯝꯅ ꯂꯨꯔꯕ ꯃꯇꯝ ꯑꯣꯏꯔꯕꯅꯦ꯫ ꯑꯩꯈꯣꯏꯒꯤ ꯁꯦꯡꯅ ꯍꯥꯏꯔꯕꯗ ꯁ꯭ꯇꯦꯠ ꯐꯣꯔꯁ ꯑꯃꯅ ꯃꯥꯒꯤ ꯀꯩꯒꯨꯝꯕ ꯇ꯭ꯔꯥꯟꯁꯐꯔ ꯆꯠꯄ ꯃꯇꯝꯗ ꯍꯩꯔꯣꯛꯇ ꯍꯦꯟꯕ ꯌꯥꯈꯠꯂꯛꯇ꯭ꯔꯦ, ꯀꯛꯆꯤꯡꯗ ꯍꯦꯟꯕ ꯌꯥꯈꯠꯂꯛꯇ꯭ꯔꯦ꯫ ꯑꯗꯨ ꯔꯨꯜꯁꯇ ꯂꯩꯕ꯭ꯔꯣ? ꯁ꯭ꯇꯦꯠ ꯑꯃ ꯄꯥꯟꯕ ꯃꯇꯝꯗ ꯑꯗꯨꯃꯥꯏꯅ ꯈꯥꯏꯗꯣꯛꯅ ꯄꯥꯟꯅꯕ꯭ꯔꯕ? ꯀꯨꯀꯤꯅ ꯀꯩꯒꯨꯝꯕ ꯑꯃ ꯃꯥꯒꯤ ꯐꯣꯔꯁꯅ ꯃꯥꯒꯤ ꯀꯩꯅꯣꯗ ꯇꯧꯕ ꯃꯇꯝꯗ ꯏꯝꯐꯥꯜꯗ ꯂꯥꯛꯑ ꯁꯥꯔꯚꯤꯁ ꯇꯧꯕ ꯌꯥꯕ꯭ꯔꯣ? ꯌꯥꯗꯦ꯫ ꯑꯗꯨꯅꯤ, ꯑꯗꯨ ꯍꯥꯟꯅꯅꯦ ꯀꯟꯇ꯭ꯔꯣꯜ ꯇꯧꯕꯤꯌꯨ ꯁꯔꯀꯥꯔꯗ ꯂꯩꯕ ꯃꯇꯝꯗ꯫ ꯑꯗꯨ ꯑꯣꯏꯔꯀꯥꯟꯗ ꯑꯣꯅꯔꯦꯕꯜ CMꯁꯨ ꯑꯣꯅꯔꯦꯕꯜ CMꯅꯤ ꯍꯥꯏꯕꯤꯒꯦꯕ꯫ ꯅꯠꯇ꯭ꯔꯒ ꯅꯪꯒꯤ ꯁ꯭ꯋꯥꯏꯗ ꯊꯣꯡ ꯈꯔ ꯁꯪꯒꯥꯕ ꯆꯠ, ꯑꯗꯨꯗꯒꯤ ꯄꯤꯌꯣꯟ ꯄꯩꯁꯥ ꯈꯔ ꯄꯤꯔꯒ ꯑꯗꯨꯒꯨꯝꯅ ꯁꯔꯀꯥꯔ ꯄꯥꯟꯅꯤ ꯍꯥꯏꯗꯤ ꯊꯨꯅ ꯔꯤꯖꯥꯏꯟ ꯇꯧꯊꯣꯛꯄꯤꯔꯣ ꯏꯕꯨꯡꯉꯣ꯫ ꯀꯣ, ꯄꯦꯜꯂꯦꯕ ꯌꯦꯡꯕꯗ꯫ ꯀꯣꯔꯤꯌꯥꯟ ꯃꯔꯣꯟ ꯂꯣꯟꯕ ꯌꯥꯕ ꯅꯠꯇꯦ ꯅꯣꯏꯁꯦ꯫ ꯑꯩꯈꯣꯏꯒꯤ ꯅꯣꯔꯠ ꯀꯣꯔꯤꯌꯥꯟꯒꯤ ꯇꯥꯏꯞꯇ ꯀꯤꯝ ꯖꯣꯡ ꯁꯥꯒꯦꯗꯤ ꯌꯥꯔꯣꯏꯕ ꯃꯅꯤꯄꯨꯔꯗꯗꯤ꯫ ꯃꯅꯤꯄꯨꯔꯒꯤ ꯄ꯭ꯔꯖꯥ ꯃꯌꯥꯝꯁꯤꯗꯤ ꯏꯇꯤꯍꯥꯁꯅ ꯂꯥꯏꯔꯤꯛꯅꯦ, ꯅꯣꯏ ꯍꯤꯁꯇ꯭ꯔꯤꯅꯦ ꯍꯥꯏꯕ ꯅꯠꯇ꯭ꯔꯣ? ꯑꯗꯨꯅ ꯅꯣꯏ ꯍꯦꯟꯖꯜꯂꯛꯄ ꯊꯕꯛ ꯇꯧꯕꯤꯔꯛꯀꯅꯨ꯫ ꯉꯝꯗ꯭ꯔꯦꯅ ꯇꯣꯛꯊꯣꯛꯄꯤꯌꯣꯕ꯫ ꯑꯩ ꯉꯁꯤꯁꯨ ꯍꯥꯏ, ꯉꯝꯗ꯭ꯔꯦꯅ ꯇꯣꯛꯊꯣꯛꯑꯣ, ꯀꯩꯁꯨ ꯀꯥꯏꯗꯦ꯫ ꯑꯗꯨꯒꯨꯝꯅ ꯄꯣꯂꯤꯇꯤꯀꯦꯜ ꯃꯥꯏꯂꯦꯖ ꯂꯧꯕꯤꯔꯛꯀꯅꯣꯕ꯫ CM ꯑꯃ ꯑꯣꯏꯔꯒ ꯃꯅꯤꯄꯨꯔ CM ꯑꯣꯏꯕꯤꯌꯨ꯫ ꯁ꯭ꯇꯦꯁꯟ ꯃꯌꯥꯝꯁꯦ ꯆꯞ ꯆꯥꯕ ꯃꯥꯏ ꯄ꯭ꯔꯣꯇꯣꯀꯣꯜ ꯃꯥꯏ ꯐꯣꯂꯣ ꯇꯧꯍꯟꯕꯤꯌꯨ꯫ ꯂꯩꯔꯤꯕ ꯍꯔ ꯅꯥꯒꯔꯤꯛ, ꯍꯔ ꯄ꯭ꯔꯖꯥ ꯃꯌꯥꯝꯁꯦ ꯑꯗꯨꯝ ꯀꯥꯟꯗ ꯑꯩꯈꯣꯏ ꯌꯥꯗꯦ꯫ ꯍꯧꯖꯤꯛ ꯁ꯭ꯇꯦꯠ ꯐꯣꯔꯁ ꯑꯝꯇ ꯊꯝꯕꯤꯔꯨꯅꯦ ꯆꯨꯔꯆꯥꯟꯄꯨꯔꯗ꯫ ꯌꯥꯒꯗ꯭ꯔꯣ? ꯌꯥꯒꯗ꯭ꯔꯕ? ꯃꯩꯇꯩ ꯃꯆꯥ ꯑꯝꯇ ꯆꯨꯔꯆꯥꯟꯄꯨꯔ ꯊꯥꯔꯒ ꯁꯥꯔꯚꯤꯁ ꯉꯥꯡꯍꯜꯂꯨꯁꯣꯕ꯫ ꯆꯨꯔꯆꯥꯟꯄꯨꯔ ꯊꯥꯔꯒ ꯉꯥꯡꯍꯜꯂꯨꯁꯣꯕ꯫ ꯑꯗꯨ ꯉꯝꯗ꯭ꯔꯕꯅꯦꯕ ꯍꯧꯖꯤꯛ꯫ ꯍꯦꯟꯅ ꯍꯦꯟꯅ ꯗꯤꯐꯤꯀꯜꯠ ꯑꯣꯏꯁꯜꯂꯛꯏꯅꯦꯕ꯫ ꯅꯣꯡꯃꯩꯒ ꯀꯥꯞꯄꯕꯨ ꯅꯠꯇꯦꯕ ꯍꯧꯖꯤꯛ ꯑꯣꯏꯔꯤꯁꯦ꯫ ꯑꯗꯨꯅ ꯁꯤ ꯒ꯭ꯌꯥꯟ ꯈꯔ ꯈꯔ ꯇꯥꯃꯤꯟꯅꯁꯤ꯫ ꯁꯔꯀꯥꯔ ꯊꯝꯃꯦꯗꯅ ꯑꯩ ꯇꯧꯅꯤꯡꯕ ꯀꯨꯁꯤ, ꯑꯩ ꯁꯦꯀ꯭ꯌꯨꯔꯤꯇꯤ ꯈꯔ ꯂꯥꯛꯑꯦꯅꯅꯦ, ꯃꯣꯡ ꯃꯣꯡ ꯈꯣꯡꯒ ꯄꯨꯡꯆꯠꯇ ꯆꯠꯄꯗꯣ, ꯃꯗꯨ ꯃꯇꯝ ꯅꯠꯇ꯭ꯔꯦ ꯍꯧꯖꯤꯛ ꯀꯣ꯫ ꯑꯗꯨꯅ ꯃꯔꯝ ꯑꯣꯏꯔꯒ ꯑꯩꯅ ꯍꯥꯏꯖꯅꯤꯡꯉꯤꯁꯤ, ꯏꯆꯥ ꯏꯁꯨ ꯑꯝꯇ ꯍꯧꯖꯤꯛ ꯆꯠꯍꯟꯕꯤꯌꯣꯕ, ꯍꯥꯏꯋꯦꯗ ꯇꯧꯔꯒ ꯀꯅꯥꯝꯇ ꯁꯦꯀ꯭ꯌꯨꯔꯤꯇꯤ ꯌꯥꯎꯗꯅ ꯐ꯭ꯔꯤ ꯖꯣꯟꯗ꯫ ꯌꯥꯒꯗ꯭ꯔꯕ? ꯌꯥꯔꯣꯏꯕ꯫ ꯑꯗꯨꯅ ꯑꯣꯏꯗ ꯄꯥꯗꯕ ꯇꯧ, ꯂꯤꯗꯔ ꯑꯣꯏꯅ ꯑꯣꯏꯗ ꯄꯥꯗꯕ ꯇꯧꯔꯒꯗꯤ ꯄ꯭ꯔꯖꯥꯗꯣ ꯀꯃꯥꯏꯅ ꯍꯤꯡꯗꯣꯏꯅꯣꯕ? ꯑꯗꯨꯅ ꯀꯦꯕꯤꯅꯦꯠ